ꯈꯣꯏꯃꯨ ꯋꯥ ꯃꯈꯥ ꯑꯃꯨꯛ ꯇꯥꯔꯛꯏ꯫ "ꯑꯗꯨꯗꯤ ꯂꯩꯈꯝ, ꯅꯪ ꯍꯌꯦꯡ ꯑꯌꯨꯛ ꯑꯉꯟꯕꯗ ꯆꯠꯅꯕ ꯇꯧꯔꯣ꯫ ꯁꯤꯗꯒꯤꯗꯤ ꯅꯃꯥꯒꯤ ꯈꯨꯜ ꯌꯧꯕꯗ ꯅꯨꯃꯤꯠ ꯅꯤꯅꯤꯗꯤ ꯆꯪꯒꯅꯤ, ꯈꯣꯡꯅ ꯆꯠꯂꯕꯗ꯫" ꯀꯣꯔꯧ ꯃꯍꯥꯛꯅ ꯑꯣꯏꯅ ꯈꯣꯏꯃꯨꯒꯤ ꯄꯥꯎꯈꯨꯝ ꯄꯤꯔꯛꯏ꯫ "ꯏꯄꯨ, ꯈꯣꯡꯅ ꯆꯠꯂꯕꯗꯤ ꯌꯥꯝꯅ ꯋꯥꯔꯅꯤ꯫ ꯁꯥꯏꯀꯜꯗꯔ ꯁꯟꯒꯥꯔꯤꯗꯔ ꯑꯣꯏꯅ ꯆꯠꯍꯟꯕꯅ ꯌꯥꯔꯣꯏꯗ꯭ꯔꯣ?" ꯈꯣꯏꯃꯨꯅ, "ꯏꯕꯨꯡꯉꯣ, ꯃꯗꯨꯁꯨ ꯌꯥꯗꯦ꯫ ꯏꯁꯨ ꯂꯥꯏꯈꯝꯅ ꯑꯋꯥꯕ ꯄꯨꯝꯕ ꯃꯥꯌꯣꯛꯅꯗꯨꯅ ꯄꯨꯔꯛꯄ ꯐꯤ ꯐꯅꯦꯛ ꯑꯗꯨꯅ ꯃꯥꯒꯤ ꯑꯋꯥꯃꯟ ꯑꯣꯏꯅ ꯇꯥꯒꯗꯧꯔꯤꯕꯅꯤꯅꯦ꯫ ꯊꯕꯛꯁꯤꯗ ꯃꯥꯏ ꯄꯥꯛꯀꯗꯧꯔꯤꯕꯅꯤ꯫ ꯑꯗꯨꯅ ꯋꯥꯔꯕꯁꯨ ꯋꯥꯅꯅꯦ, ꯂꯥꯏꯈꯝ ꯅꯪ ꯈꯥꯡꯕ ꯇꯥꯔꯦꯀꯣ꯫ ꯇꯧꯒꯗꯧꯔꯤꯕ ꯊꯕꯛꯁꯤ ꯑꯔꯥꯏꯕ ꯊꯕꯛ ꯑꯃꯗꯤ ꯅꯠꯇꯕꯅꯤꯅ꯫" ꯂꯥꯏꯈꯝ ꯂꯥꯞꯈ꯭ꯔꯕ ꯑꯁꯣꯡ ꯈꯨꯜ ꯇꯝꯅ ꯃꯈꯣꯡꯅ ꯆꯠꯇꯧꯔꯤꯕꯁꯤ ꯃꯍꯥꯛ ꯃꯁꯥꯁꯤ ꯌꯥꯝꯅ ꯋꯥꯒꯅꯤ ꯍꯥꯏꯕ ꯈꯪꯂꯕꯁꯨ, ꯊꯕꯛꯁꯤ ꯇꯧꯗꯗꯤ ꯇꯧꯔꯒꯦ꯫ ꯃꯃꯥ ꯅꯨꯡꯁꯤꯇꯣꯟꯒꯤ ꯊꯋꯥꯏꯕꯨ ꯃꯥꯒꯤ ꯁꯪꯁꯥꯔꯁꯤꯗꯒꯤ ꯃꯥꯡꯍꯜꯂꯒ ꯃꯕꯣꯛꯀꯤ ꯂꯃꯟ ꯈꯨꯝꯒꯦ ꯈꯟꯈ꯭ꯔꯦ꯫ ꯁꯤꯃꯛꯅ ꯊꯧꯅꯥ ꯐꯅ ꯂꯩꯅ ꯂꯥꯏꯈꯝ ꯑꯁꯨꯝꯅ ꯍꯥꯏꯔꯛꯏ, "ꯏꯄꯨ, ꯇꯧꯒꯗꯧꯔꯤꯕ ꯊꯕꯛꯁꯤꯗ ꯑꯋꯥꯕ ꯀꯌꯥ ꯂꯥꯛꯂꯕꯁꯨ ꯅꯁꯨ ꯋꯥꯏ ꯀꯧꯕ ꯍꯥꯏꯖꯔꯣꯏ꯫ ꯑꯩ ꯍꯌꯦꯡꯃꯛ ꯑꯁꯣꯡ ꯈꯨꯜ ꯇꯝꯅ ꯆꯠꯂꯒꯦ꯫" ꯀꯣꯔꯧꯗꯤ ꯃꯊ꯭ꯋꯥꯏ ꯌꯥꯝꯅ ꯅꯨꯡꯉꯥꯏꯇ꯭ꯔꯤ꯫ ꯃꯍꯥꯛ ꯂꯥꯏꯈꯝꯒꯤ ꯈꯟꯕꯗ ꯋꯥꯗꯕ ꯉꯝꯗ꯭ꯔꯤ꯫ ꯆꯠꯀꯗꯧꯔꯤꯕ ꯂꯝꯁꯦ ꯑꯉꯥꯡ ꯅꯠꯇꯦ꯫ ꯇꯧꯗꯕꯁꯨ ꯌꯥꯗꯕ ꯊꯕꯛ ꯑꯣꯏꯕꯅ ꯀꯣꯔꯧꯁꯨ ꯅꯨꯡꯉꯥꯏꯇꯕ ꯄꯨꯝꯕ ꯂꯥꯏꯈꯝꯗ ꯎꯠꯊꯣꯛꯂꯝꯗꯦ꯫ ꯈꯣꯏꯃꯨꯅ ꯂꯥꯏꯈꯝꯒꯤ ꯊꯧꯅꯥ ꯍꯥꯞꯄꯤꯗꯨꯅ ꯑꯁꯨꯝꯅ ꯍꯥꯏꯔꯛꯏ, "ꯑꯗꯨꯅꯤ ꯏꯁꯨꯁꯤꯗꯤ ꯊꯧꯅꯥ ꯂꯩꯒꯗꯕꯅꯤ꯫ ꯊꯕꯛ ꯈꯨꯗꯤꯡꯃꯛ ꯋꯥꯗꯅ ꯀꯔꯤꯁꯨ ꯃꯥꯏ ꯄꯥꯛꯀꯗꯕ ꯅꯠꯇꯦ꯫ ꯑꯗꯨꯅ ꯏꯁꯨꯁꯨ ꯊꯧꯅꯥ ꯂꯩꯅ ꯊꯕꯛ ꯑꯁꯤ ꯄꯥꯡꯊꯣꯛꯀꯗꯕꯅꯤ꯫ ꯑꯗꯨꯒ ꯑꯃꯅ, ꯅꯪꯅ ꯑꯁꯣꯡ ꯈꯨꯜ ꯆꯠꯄꯗ ꯅꯉꯣꯟꯗ ꯌꯦꯠꯇꯨꯅ ꯂꯩꯔꯤꯕ ꯅꯪꯒꯤ ꯑꯁꯦꯡꯕ ꯇꯟꯖꯥ ꯉꯥꯏꯔꯤꯕ ꯅꯨꯡꯁꯤꯇꯣꯟꯒꯤ ꯊꯋꯥꯏꯅ ꯅꯪꯒꯤ ꯅꯇꯨꯡ ꯁꯣꯏꯗꯅ ꯏꯜꯂꯛꯀꯅꯤ꯫" ꯂꯥꯏꯈꯝꯅ ꯈꯨꯝꯕꯒ ꯅꯪꯗ꯭ꯔꯤꯉꯩ ꯀꯣꯔꯧꯅ ꯑꯣꯏꯅ ꯄꯥꯈꯠꯅ ꯈꯨꯝꯂꯛꯏ, "ꯏꯄꯨ, ꯑꯗꯨꯗꯤ ꯀꯝꯗꯧꯅꯤ? ꯂꯥꯏꯈꯝꯕꯨ ꯈꯨꯗꯣꯡꯊꯤꯕ ꯊꯣꯛꯀꯗꯕ ꯑꯣꯏꯔꯕꯗꯤ ꯂꯝꯕꯤ ꯑꯃ ꯑꯣꯏꯅ ꯊꯤꯕꯤꯌꯨ ꯏꯄꯨ꯫" ꯈꯣꯏꯃꯨ ꯀꯣꯔꯧꯅ ꯄꯥꯈꯠꯆꯕ ꯃꯇꯧꯗꯨ ꯎꯔꯒ ꯑꯁꯨꯝꯅ ꯍꯥꯏꯔꯛꯏ, "ꯏꯕꯨꯡꯉꯣ, ꯀꯔꯤꯁꯨ ꯇꯧꯔꯣꯏ, ꯏꯄꯨꯅ ꯐꯅꯕ ꯁꯤꯟꯒꯅꯤ꯫" ꯂꯥꯏꯈꯝꯗ ꯑꯃꯨꯛ ꯑꯣꯟꯁꯤꯟ ꯇꯞꯅ ꯍꯥꯏꯔꯛꯏ, "ꯂꯥꯏꯈꯝ, ꯅꯪ ꯍꯌꯦꯡ ꯑꯌꯨꯛ ꯆꯠꯂꯝꯗꯥꯏ ꯏꯄꯨꯒꯤ ꯅꯥꯛꯇ ꯆꯪꯂꯛꯂꯝꯈꯣ꯫ ꯏꯄꯨ ꯅꯉꯣꯟꯗ ꯂꯥꯏ ꯇꯤꯟ ꯐꯠꯇꯕ ꯆꯪꯗꯅꯕ ꯄꯣꯠꯁꯛ ꯑꯃ ꯄꯤꯔꯤ, ꯏꯁꯨꯒꯤ ꯉꯥꯛꯂꯧ ꯑꯣꯏꯅꯅꯕ꯫" ꯀꯣꯔꯧ ꯈꯔꯗꯤ ꯁꯥꯐꯩ ꯍꯥꯏꯕꯕꯨ ꯃꯍꯥꯛ ꯃꯤꯄꯥꯏꯕꯗꯤ ꯍꯟꯗ꯭ꯔꯤ꯫ ꯈꯣꯏꯃꯨ ꯂꯩꯈꯝꯒꯤ ꯃꯐꯝꯗ ꯋꯥ ꯈꯔ ꯑꯃꯁꯨ ꯍꯥꯏꯔꯛꯂꯝꯃꯤ꯫ "ꯑꯗꯨꯒ ꯂꯩꯈꯝ, ꯅꯪ ꯉꯁꯤꯁꯨ ꯊꯔꯣ ꯍꯣꯏꯗ ꯑꯗꯨꯃꯛ ꯂꯩꯔꯣ꯫ ꯌꯨꯝ ꯑꯁꯤ ꯌꯨꯝꯂꯥꯏ ꯑꯣꯏꯕ ꯀꯧꯁꯤꯟꯗ꯭ꯔꯤꯕꯅꯤꯅ ꯅꯪꯅ ꯂꯩꯕꯗ ꯈꯨꯗꯣꯡꯊꯤꯕ ꯊꯣꯛꯂꯛꯀꯅꯤ꯫ ꯍꯌꯦꯡ ꯅꯪꯅ ꯑꯆꯣꯡꯈꯣꯜꯗꯒꯤ ꯍꯜꯂꯛꯂꯕ ꯀꯥꯟ ꯏꯄꯨꯅ ꯀꯧꯁꯤꯟꯕꯤꯔꯒꯦꯀꯣ꯫" ꯂꯩꯈꯝꯁꯨ ꯍꯣꯏ ꯍꯥꯏꯗꯨꯅ ꯃꯉꯛ ꯅꯨꯡ꯫ ꯂꯩꯈꯝ ꯈꯣꯏꯃꯨꯗ ꯇꯔꯦꯠ ꯁꯦꯟꯖꯥ ꯈꯔ ꯀꯠꯂꯤ, ꯑꯗꯨꯕꯨ ꯈꯣꯏꯃꯨꯅ ꯂꯧ ꯍꯥꯏꯕ ꯁꯨꯡꯌꯥ ꯌꯥꯗ꯭ꯔꯦ꯫ ꯍꯌꯦꯡ ꯊꯕꯛ ꯃꯥꯏ ꯄꯥꯛꯂꯕ ꯀꯥꯟꯗ ꯑꯣꯏꯅ ꯇꯔꯦꯠ ꯁꯦꯟꯖꯥ ꯂꯧꯒꯦ ꯍꯥꯏꯗꯨꯅ ꯁꯤꯈꯥꯡ ꯍꯦꯛꯇꯃꯛ ꯈꯥꯡꯈ꯭ꯔꯦ꯫ ꯃꯈꯣꯏ ꯑꯍꯨꯝꯁꯨ ꯂꯩꯈꯝ ꯍꯣꯏꯒꯤ ꯃꯌꯨꯝꯗꯒꯤ ꯊꯣꯛꯃꯤꯟꯅꯔꯛꯂꯤ꯫ ꯈꯣꯏꯃꯨꯗꯤ ꯃꯥꯒꯤ ꯃꯌꯨꯝ ꯑꯗꯣꯝꯗ ꯆꯠꯈ꯭ꯔꯦ꯫ ꯂꯩꯈꯝ ꯀꯣꯔꯧꯗ ꯌꯦꯡꯅ ꯇꯞꯅ ꯍꯥꯏꯖꯔꯛꯂꯝꯃꯤ, "ꯇꯥ ꯀꯣꯔꯧ, ꯃꯇꯝꯁꯦ ꯊꯦꯡꯂꯦ, ꯌꯨꯝꯗ ꯍꯟꯅꯕ ꯇꯧꯕꯤꯔꯣ꯫" ꯀꯣꯔꯧꯅ, "ꯍꯜꯂꯒꯗꯕꯅꯤ꯫ ꯅꯪ ꯍꯥꯟꯅ ꯊꯔꯣ ꯍꯣꯏꯗ ꯊꯤꯜꯂꯝꯂꯒꯦ꯫" ꯑꯅꯤꯗꯣ ꯍꯣꯏ ꯃꯥꯏ ꯍꯥꯏꯅꯗ ꯊꯔꯣ ꯍꯣꯏꯒꯤ ꯊꯣꯡꯒꯥꯜ ꯌꯧꯔꯛꯂꯤ꯫ ꯀꯣꯟꯊꯣꯡ ꯃꯌꯥꯗꯨꯗ ꯂꯦꯞꯇꯨꯅ ꯂꯩꯈꯝꯅ ꯍꯥꯏꯔꯛꯏ, "ꯇꯥ ꯀꯣꯔꯧ, ꯑꯩ ꯆꯪꯈ꯭ꯔꯒꯦ꯫" ꯀꯣꯔꯧ ꯂꯩꯈꯝꯗ ꯌꯦꯡ ꯅꯨꯡꯁꯤꯅ ꯍꯥꯏꯖꯔꯛꯂꯝꯃꯤ, "ꯑꯗꯣ ꯍꯌꯦꯡ ꯅꯪ ꯆꯠꯂꯝꯗꯥꯏꯗꯅꯦ ꯑꯩ ꯂꯥꯛꯄ ꯉꯥꯏꯔꯝꯃꯨꯀꯣ꯫ ꯑꯩ ꯍꯌꯦꯡ ꯉꯟꯅ ꯂꯥꯛꯀꯦ꯫" ꯂꯩꯈꯝꯁꯨ ꯍꯣꯏ ꯍꯥꯏꯕꯒꯨꯝꯅ ꯃꯉꯛꯇꯨ ꯅꯣꯝꯃꯤ꯫ ꯀꯣꯔꯧꯅ ꯑꯃꯨꯛ, "ꯐꯔꯦ, ꯅꯪꯁꯨ ꯆꯪꯂꯣ, ꯃꯇꯝꯁꯦ ꯊꯦꯡꯂꯦ꯫ ꯌꯨꯝꯗ ꯆꯪꯂꯒꯅꯦ ꯆꯥꯛ ꯏꯁꯤꯡ ꯆꯥꯊꯣꯛꯎꯀꯣ꯫ ꯑꯩꯁꯨ ꯆꯠꯂꯒꯦ꯫ ꯑꯗꯣ ꯅꯪ ꯍꯌꯦꯡ ꯑꯩꯕꯨ ꯁꯣꯏꯗꯅ ꯉꯥꯏꯔꯝꯃꯨꯀꯣ꯫" ꯂꯩꯈꯝꯅ, "ꯍꯣꯏ, ꯁꯣꯏꯗꯅ ꯉꯥꯏꯔꯝꯒꯦ꯫ ꯑꯩꯁꯨ ꯆꯪꯂꯒꯦ꯫" "ꯍꯣꯏ, ꯍꯣꯏ, ꯆꯪꯉꯣ, ꯆꯪꯉꯣ꯫" ꯂꯩꯈꯝꯁꯨ ꯀꯣꯟꯊꯣꯡ ꯑꯗꯨ ꯀꯥꯟꯁꯤꯟꯗꯨꯅ ꯆꯪꯈ꯭ꯔꯦ꯫ ꯀꯣꯔꯧ ꯂꯩꯈꯝꯅ ꯊꯔꯣ ꯍꯣꯏꯒꯤ ꯃꯥꯡꯒꯣꯜ ꯀꯥꯈꯠꯈꯤꯕꯗꯨ ꯐꯥꯎꯕ ꯌꯦꯡꯂꯝꯂꯒ ꯃꯥꯁꯨ ꯊꯦꯡꯖꯤꯜꯂꯛꯄꯅ ꯃꯌꯨꯝꯗ ꯍꯟꯈꯤꯔꯝꯃꯤ꯫ ꯂꯩꯈꯝꯅ ꯊꯔꯣ ꯍꯣꯏꯒꯤ ꯃꯥꯡꯒꯣꯜ ꯀꯥꯈꯠꯂꯛꯄꯗ ꯇꯣꯝꯕꯤꯁꯅꯥꯒ ꯊꯔꯣꯒ ꯃꯔꯩ ꯌꯦꯠꯅꯗꯨꯅ ꯂꯩꯔꯝꯃꯤ꯫ ꯉꯁꯥꯏ ꯂꯩꯍꯧꯕ ꯐꯤ ꯌꯣꯟꯕꯤꯁꯤꯡ ꯑꯗꯨꯁꯨ ꯍꯧꯖꯤꯛ ꯐꯥꯎꯕ ꯍꯦꯛ ꯂꯩꯔꯝꯃꯤ꯫ ꯇꯣꯝꯕꯤꯁꯅꯥ ꯃꯆꯥꯅꯨꯄꯤꯗ ꯉꯥꯡꯂꯤ꯫ "ꯊꯔꯣ, ꯅꯪꯅ ꯈꯜꯂꯤꯕ ꯋꯥꯡꯈꯩ ꯐꯤ ꯃꯆꯨꯁꯦ ꯏꯃꯛ ꯃꯛꯁꯤꯜꯂꯤ ꯍꯥꯏꯕꯅꯤꯅꯦ꯫ ꯂꯝ ꯈꯔ ꯉꯥꯟꯒꯗꯕ ꯍꯪꯒꯥꯝ ꯃꯄꯥꯜ ꯁꯤꯔꯥ ꯑꯉꯥꯡꯕ ꯁꯤꯔꯥ ꯑꯃ ꯈꯜꯂꯨ꯫ ꯅꯪꯅ ꯄꯥꯏꯔꯤꯕ ꯐꯤꯗꯣ ꯌꯥꯝꯅ ꯊꯨꯅ ꯊꯝꯃꯨ꯫" ꯊꯔꯣꯁꯨ ꯃꯥꯅ ꯄꯥꯏꯔꯤꯕ ꯐꯤꯗꯣ ꯊꯥꯗꯣꯛꯇꯦ꯫ ꯊꯔꯣꯅ, "ꯏꯃꯥ, ꯀꯥꯔꯟ ꯇꯨꯔꯟ ꯉꯥꯡꯒꯅꯨꯀꯣ꯫ ꯑꯩ ꯃꯁꯤ ꯌꯥꯝꯅ ꯄꯥꯝꯃꯤ ꯍꯥꯏꯕꯅꯤ꯫ ꯏꯃꯥꯅ ꯐꯤ ꯃꯆꯨ ꯂꯝ ꯉꯥꯟꯕ ꯏꯜꯍꯟꯅꯤꯡꯉꯕꯗꯤ ꯃꯁꯤꯒꯤ ꯍꯪꯒꯥꯝ ꯃꯄꯥꯜꯁꯤ ꯃꯆꯨ ꯂꯩꯕꯤꯔꯣ꯫ ꯑꯩꯗꯤ ꯑꯁꯪꯕ ꯃꯆꯨꯁꯦ ꯂꯧꯗꯅ ꯇꯣꯛꯂꯔꯣꯏ꯫" ꯃꯃꯥ ꯃꯆꯥꯒꯤ ꯃꯇꯧꯗꯨꯗ ꯐꯤ ꯌꯣꯟꯕꯤ ꯐꯖꯕꯤꯅ ꯑꯁꯨꯝꯅ ꯍꯥꯏꯔꯛꯏ, "ꯏꯆꯦ, ꯑꯉꯥꯡꯅ ꯄꯥꯝꯂꯕꯗꯤ ꯀꯣꯛ ꯂꯧꯕꯤꯔꯣꯗꯅ꯫" ꯇꯣꯝꯕꯤꯁꯅꯥꯅ, "ꯍꯥ, ꯂꯧꯕꯕꯨꯗꯤ ꯀꯥꯏꯗꯤꯌꯦ, ꯑꯗꯨꯗ ꯁꯦꯜꯒꯤ ꯋꯥꯅꯤ꯫ ꯑꯩꯅ ꯂꯧꯔꯤꯕ ꯐꯤꯌꯥꯝꯁꯤꯒ ꯁꯦꯜꯁꯤ ꯈꯔ ꯋꯥꯠꯀꯗꯕ ꯃꯥꯜꯂꯤꯅꯦ꯫ ꯑꯩꯅ ꯂꯩꯔꯤꯕ ꯁꯦꯟꯗꯥꯁꯤꯒ ꯍꯌꯦꯡꯕꯨꯗꯤ ꯃꯤꯅ ꯄꯤꯔꯛꯀꯗꯕ ꯈꯔ ꯂꯩꯕ꯫" ꯐꯖꯕꯤꯅ, "ꯐꯤꯁꯤꯗꯤ ꯑꯗꯨꯝ ꯂꯧꯍꯧꯔꯣ, ꯁꯦꯜꯒꯤꯗꯤꯅꯦ ꯏꯆꯦꯅ ꯂꯩꯔꯕ ꯀꯥꯟꯗ ꯍꯦꯛ ꯄꯤꯔꯛꯑꯣ, ꯀꯩꯁꯨ ꯀꯥꯏꯗꯤꯌꯦ꯫" ꯊꯔꯣ ꯂꯩꯈꯝꯅ ꯇꯨꯃꯤꯟ ꯂꯦꯞꯂꯝꯕꯗꯨ ꯎꯕꯗ ꯃꯅꯥꯛꯇ ꯀꯧꯁꯤꯜꯂꯤ꯫ "ꯏꯇꯥ, ꯂꯥꯛꯂꯒ ꯑꯗꯨꯗ ꯇꯨꯃꯤꯟꯅ ꯂꯦꯞꯂꯤꯕꯗꯨꯕꯨ ꯀꯔꯤꯒꯤꯅꯣ? ꯁꯤꯗ ꯂꯥꯛꯑꯣ꯫ ꯅꯪꯁꯨ ꯑꯩꯒꯤ ꯂꯨꯍꯣꯡꯕꯗ ꯏꯟꯅꯅꯕ ꯐꯤ ꯑꯃ ꯈꯜꯂꯨ ꯂꯥꯛꯑꯣ꯫" ꯂꯩꯈꯝ ꯉꯁꯥꯏꯗꯒꯤ ꯊꯔꯣꯅ ꯃꯃꯥ ꯇꯣꯝꯕꯤꯁꯅꯥꯗ ꯀꯦꯖꯕ ꯃꯇꯧꯗꯨ ꯎꯔꯒ ꯃꯍꯥꯛ ꯃꯄꯨꯛꯅꯤꯡ ꯅꯨꯡꯁꯤꯅ ꯆꯪꯁꯤꯟꯕ ꯉꯝꯗ ꯂꯩꯔꯝꯕꯅꯤ꯫ ꯊꯔꯣꯒꯤꯗꯤ ꯃꯄꯥ ꯂꯩꯇ꯭ꯔꯕꯁꯨ ꯃꯃꯥ ꯂꯩꯕꯅꯤꯅ ꯃꯥꯒꯤ ꯀꯦꯖꯐꯝ ꯑꯣꯏꯔꯤ꯫ ꯂꯩꯈꯝꯒꯤꯗꯤ ꯀꯗꯥꯏ? ꯃꯥꯒꯤꯅꯤ ꯍꯥꯏꯕꯗ ꯃꯃꯥ ꯃꯄꯥ ꯁꯥꯒꯩ ꯅꯥꯇꯩ ꯀꯅꯥꯁꯨ ꯂꯩꯇ꯭ꯔꯤ꯫ ꯃꯕꯣꯛꯇ ꯈꯔ ꯈꯔ ꯀꯦꯖꯔꯝꯕꯗꯨꯁꯨ ꯃꯍꯥ ꯍꯤꯡꯆꯥꯕꯤ ꯃꯃꯥ ꯑꯗꯨꯅ ꯍꯥꯠꯇꯣꯛꯄꯤꯈ꯭ꯔꯦ꯫ ꯂꯩꯈꯝ ꯈꯜꯂꯨ ꯈꯜꯂꯨꯔꯒ ꯃꯃꯥ ꯅꯨꯡꯁꯤꯇꯣꯟꯕꯨ ꯁꯥꯎꯕ ꯂꯃꯟ ꯈꯨꯝꯅꯤꯡꯕ ꯍꯦꯜꯂꯛꯏ꯫ ꯑꯗꯨꯕꯨ ꯍꯧꯖꯤꯛꯀꯤ ꯑꯣꯏꯅꯗꯤ ꯍꯧꯔꯛꯂꯤꯕ ꯏꯍꯨꯜ ꯃꯌꯥꯝ ꯑꯁꯤ ꯐꯥꯖꯤꯟꯗꯨꯅ ꯊꯔꯣꯒꯤ ꯃꯅꯥꯛꯇ ꯅꯣꯛꯃꯤ ꯅꯣꯛꯃꯤ ꯆꯪꯉꯛꯏ꯫ ꯂꯩꯈꯝꯅ, "ꯏꯇꯥ, ꯑꯩꯒꯤꯗꯤ ꯌꯥꯔꯅꯤꯌꯦ꯫" ꯊꯔꯣꯅ ꯈꯨꯝꯕꯒ ꯅꯪꯗ꯭ꯔꯤ, ꯇꯣꯝꯕꯤꯁꯅꯥꯅ ꯑꯣꯏꯅ ꯍꯥꯏꯔꯛꯏ, "ꯌꯥꯗꯦ, ꯌꯥꯗꯦ, ꯏꯆꯥꯒꯤꯁꯨ ꯏꯃꯥꯅ ꯑꯃ ꯂꯩꯕꯤꯔꯒꯦ꯫ ꯐꯤ ꯑꯉꯥꯡꯕꯁꯦ ꯑꯩꯅꯗꯤ ꯅꯇꯥ ꯊꯔꯣꯒꯤ ꯂꯩꯕꯤꯒꯦ ꯈꯟꯕꯅꯤ, ꯑꯇꯣꯞꯄ ꯃꯁꯥꯅ ꯈꯟꯕꯁꯤ ꯑꯣꯏꯅ ꯂꯧꯔꯒꯦ ꯍꯥꯏꯔꯦ꯫ ꯑꯗꯨꯅꯅꯦ, ꯏꯃꯥꯅ ꯈꯟꯕ ꯑꯉꯥꯡꯕꯁꯦ ꯅꯪꯒꯤ ꯑꯣꯏꯅ ꯂꯧꯕꯤꯔꯒꯦ ꯍꯥꯏꯕꯕꯨ, ꯃꯆꯨꯁꯦ ꯅꯪꯕꯨ ꯄꯥꯝꯗ꯭ꯔꯕ꯭ꯔꯣ?" ꯂꯩꯈꯝ ꯇꯣꯝꯕꯤꯁꯅꯥꯒꯤ ꯅꯨꯡꯁꯤꯕ ꯋꯥꯍꯩꯁꯤꯡ ꯑꯁꯤꯅ ꯃꯍꯥꯛ ꯃꯄꯨꯛꯅꯤꯡ ꯌꯥꯝꯅ ꯅꯨꯡꯁꯤꯈ꯭ꯔꯦ꯫ ꯃꯤꯠꯂꯨꯗ ꯃꯄꯤ ꯏꯔꯥꯁꯨ ꯊꯥꯡꯉꯛꯏ꯫ ꯂꯩꯈꯝ ꯀꯞꯅꯤꯡꯕ ꯐꯥꯖꯤꯟꯕꯒꯤ ꯃꯈꯣꯜ ꯇꯅꯤꯛ ꯇꯅꯤꯛ ꯈꯨꯝꯃꯛꯏ꯫ "ꯏꯃꯥ, ꯑꯩꯒꯤꯗꯤ ꯏꯃꯥꯅ ꯑꯩꯒꯤꯗꯃꯛ ꯅꯨꯡꯁꯤꯅ ꯂꯩꯕꯤꯕ ꯐꯤꯗꯣ ꯅꯆꯥꯒꯤꯁꯨ ꯑꯄꯥꯝꯕꯅꯤ꯫" ꯋꯥ ꯉꯥꯡꯅ ꯉꯥꯡꯅ ꯈꯥꯝꯕ ꯉꯝꯗ ꯀꯞꯂꯛꯂꯤ꯫ ꯇꯣꯝꯕꯤꯁꯅꯥ ꯂꯩꯈꯝꯒꯤ ꯃꯀꯣꯛꯇ ꯅꯥꯟꯕꯤꯗꯨꯅ ꯊꯦꯝꯃꯛꯏ꯫ "ꯑꯉꯥꯎꯕꯤꯁꯤꯗꯤ, ꯁꯤꯒꯤꯕꯨ ꯀꯞꯄꯤꯅꯦ꯫ ꯅꯄꯤꯗꯨꯝ ꯄꯥꯝꯃꯨꯏꯁꯦ, ꯀꯞꯀꯅꯨꯁꯦ꯫ ꯑꯗꯨꯒꯤ ꯁꯔꯨꯛꯅꯦ, ꯅꯇꯥꯒ ꯆꯥꯛꯈꯨꯝ ꯆꯪꯂꯒ ꯆꯥꯛ ꯊꯤꯅꯕ ꯇꯧꯔꯨꯔꯣ꯫ ꯅꯅꯦꯁꯤꯡꯁꯨꯅꯦ, ꯁꯤꯗ ꯆꯥꯛ ꯆꯥꯗꯣꯏꯅꯤ꯫ ꯃꯇꯝꯁꯤ ꯌꯥꯝꯅ ꯊꯦꯡꯈ꯭ꯔꯕꯅꯤ꯫ ꯆꯠꯂꯣ, ꯆꯠꯂꯣ꯫" ꯃꯆꯥꯅꯨꯄꯤꯗ ꯑꯣꯟꯁꯟ ꯑꯃꯨꯛ ꯍꯥꯏꯔꯛꯏ꯫ "ꯊꯔꯣ, ꯅꯇꯥ ꯂꯩꯈꯝꯒ ꯆꯥꯛ ꯊꯤꯃꯤꯟꯅꯔꯨꯔꯣ ꯆꯠꯂꯣ꯫ ꯏꯃꯥ ꯍꯣꯏꯁꯨ ꯆꯪꯂꯛꯂꯒꯦ꯫" ꯊꯔꯣꯒ ꯂꯩꯈꯝꯒꯁꯨ ꯆꯥꯛ ꯊꯤꯔꯨꯅꯕ ꯏꯃꯨꯡꯗ ꯆꯪꯈ꯭ꯔꯦ꯫ ꯁꯣꯝꯗꯁꯨ ꯄꯤꯁꯛꯅ ꯃꯆꯥꯅꯤꯄꯥꯒꯤ ꯃꯇꯨꯡ ꯀꯣꯏꯏꯟ ꯏꯟꯅꯗꯨꯅ ꯋꯥ ꯍꯥꯏꯔꯤ꯫ "ꯏꯃꯥꯒꯤ ꯕꯁꯟꯇ, ꯅꯪꯕꯨ ꯑꯃꯨꯛꯇ ꯆꯠꯂꯨꯁꯨ ꯍꯥꯏꯕꯅꯤꯅꯦ꯫" ꯕꯁꯟꯇꯁꯨ ꯃꯃꯥꯒꯤ ꯃꯇꯧꯗꯨꯗ ꯃꯀꯣꯛ ꯉꯥꯎꯔꯕꯅꯤ꯫ "ꯑꯁ ꯏꯃꯥ, ꯅꯪꯁꯦ ꯑꯉꯥꯡ ꯑꯣꯟꯊꯣꯛꯅ ꯃꯥꯟꯈ꯭ꯔꯦꯗ꯫ ꯑꯩ ꯂꯩꯐꯝ ꯆꯥꯐꯝꯒ ꯑꯃꯠꯇ ꯈꯪꯗ꯭ꯔꯦ ꯍꯥꯏꯕꯅꯤ꯫ ꯉꯁꯥꯏꯗꯒꯤ ꯏꯃꯥꯅ ꯇꯧꯔꯤꯕꯁꯦ ꯑꯩ ꯀꯣꯛꯀꯁꯤ ꯉꯥꯎꯔꯦ꯫" ꯄꯤꯁꯛꯅ, "ꯍꯣ, ꯀꯣꯛꯇꯣ ꯉꯥꯎꯗꯅꯕꯅꯦ ꯑꯩꯅ ꯍꯥꯏꯕꯗꯣ ꯍꯣꯔꯦꯟ ꯅꯨꯃꯤꯗꯥꯡ ꯋꯥꯏꯔꯝꯗ ꯐꯠ ꯆꯠꯊꯣꯛꯎꯔꯣ꯫" ꯕꯁꯟꯇ ꯃꯃꯥꯗ ꯃꯈ꯭ꯋꯥꯡ ꯃꯦꯠꯂꯒ ꯌꯦꯡꯂꯒ ꯍꯥꯏꯔꯛꯏ, "ꯏꯃꯥ, ꯅꯪꯅ ꯍꯥꯏꯔꯤꯕ ꯊꯕꯛꯇꯣ ꯑꯩ ꯇꯧꯕ ꯇꯜꯂꯤ ꯍꯥꯏꯕꯅꯤ꯫" ꯄꯤꯁꯛ ꯈꯔ ꯁꯥꯎꯅꯤꯡꯅ ꯃꯆꯥꯅꯤꯄꯥꯗ ꯆꯩꯔꯛꯏ, "ꯅꯪ ꯑꯃ ꯉꯥꯎꯔꯤ ꯐꯩꯔꯤ ꯍꯦꯛ ꯇꯧꯏ꯫ ꯑꯩꯅ ꯍꯥꯏꯕꯗꯤ ꯂꯨꯍꯣꯡꯕꯁꯨ ꯍꯞꯇꯥ ꯑꯃ ꯐꯥꯗ꯭ꯔꯦ꯫ ꯊꯔꯣꯒꯤ ꯃꯅꯥꯛꯇ ꯆꯠꯂꯒ ꯍꯩꯖꯤꯡ ꯈꯔꯥꯏꯒꯤ ꯑꯆꯥ ꯑꯊꯛꯇꯣ ꯃꯥꯅ ꯄꯥꯝꯕꯁꯤꯡꯗꯣ ꯍꯪꯕꯤꯔꯨꯆꯣ ꯍꯥꯏꯔꯒ ꯅꯪꯅ ꯌꯥꯝꯅ ꯂꯨꯕ ꯊꯕꯛ ꯇꯧꯅ ꯇꯜꯂꯤ ꯀꯥꯏꯅꯒ ꯍꯥꯏꯔꯤꯕꯁꯤꯕꯨ? ꯅꯠꯇꯦꯅꯦ, ꯂꯝ ꯂꯥꯞꯄ ꯆꯠꯅꯤꯁꯨ ꯅꯠꯇꯦ, ꯏꯅꯛ ꯅꯛꯅ ꯂꯩꯀꯥꯏꯁꯤꯗ ꯑꯣꯏꯔꯤꯕꯁꯤꯕꯣ?" ꯕꯁꯟꯇꯅ, "ꯂꯩꯀꯥꯏ ꯑꯣꯏꯕꯗꯨꯅꯅꯤ ꯏꯃꯥ, ꯑꯩꯅ ꯃꯥꯒꯤ ꯃꯅꯥꯛꯇ ꯆꯠꯄ ꯇꯜꯂꯤ ꯍꯥꯏꯔꯤꯕꯁꯤ꯫ ꯃꯤꯒꯤ ꯃꯥꯡꯗꯁꯨ ꯏꯀꯥꯏ꯫ ꯍꯩꯖꯤꯡ ꯈꯔꯥꯏꯒꯤ ꯑꯆꯥ ꯑꯊꯛ ꯍꯪꯕ ꯂꯥꯛꯏ ꯀꯥꯏꯗꯣ ꯃꯤꯅ ꯑꯩꯕꯨ ꯊꯔꯣꯅ ꯉꯝꯕ ꯃꯥꯟꯈꯤꯅꯤ꯫" ꯄꯤꯁꯛ ꯂꯥꯎꯍꯜꯂꯛꯏ, "ꯇꯨꯃꯤꯟ ꯂꯩꯌꯨ, ꯇꯥꯅꯤꯡꯗꯦ꯫ ꯂꯩꯀꯥꯏ ꯑꯣꯏꯔꯦ ꯀꯩꯗꯧꯔꯒꯦ? ꯑꯗꯨꯒ ꯑꯃꯅ ꯑꯩꯅ ꯍꯥꯏꯔꯤꯕ ꯊꯕꯛꯇꯣ ꯃꯤꯅ ꯇꯧꯅꯗꯕ ꯊꯕꯛ ꯅꯠꯇꯦ꯫" ꯕꯁꯟꯇ ꯃꯆꯤꯟ ꯈꯨꯝꯒꯦ ꯇꯧꯕꯒ ꯄꯤꯁꯛꯅ ꯊꯠꯆꯤꯜꯂꯒ ꯍꯥꯏꯔꯛꯏ, "ꯌꯥꯔꯦ, ꯌꯥꯔꯦ, ꯅꯆꯤꯟꯒ ꯈꯨꯝꯂꯛꯑꯅꯨ꯫ ꯑꯩꯅ ꯍꯥꯏꯕꯗꯨꯗ ꯇꯧ꯫" ꯁꯤ ꯍꯥꯏꯔꯝꯂꯒ ꯄꯤꯁꯛ ꯃꯅꯤꯡꯂꯣꯝꯗ ꯊꯣꯛꯈ꯭ꯔꯦ꯫ ꯕꯁꯟꯇ ꯃꯊꯥ ꯁꯥꯅ ꯃꯀꯣꯛ ꯍꯣꯠꯂꯒ ꯂꯩꯍꯧꯏ꯫ ꯁꯣꯝꯗꯁꯨ ꯀꯣꯔꯧ ꯃꯌꯨꯝ ꯍꯜꯂꯛꯂꯒ ꯃꯃꯥꯗ ꯂꯩꯈꯝꯗ ꯊꯣꯛꯈꯤꯕ ꯊꯧꯗꯣꯛ ꯄꯨꯝꯕꯗꯣ ꯇꯝꯗꯨꯅ ꯈꯪꯍꯜꯂꯝꯃꯤ꯫ ꯏꯕꯦꯅꯨꯁꯨ ꯂꯩꯈꯝꯒꯤ ꯈꯟꯕꯗ ꯃꯊ꯭ꯋꯥꯏꯗꯤ ꯌꯥꯝꯅ ꯅꯨꯡꯉꯥꯏꯇ꯭ꯔꯦ꯫ ꯏꯕꯦꯅꯨ ꯅꯨꯡꯉꯥꯏꯇꯅ ꯃꯆꯤꯜꯗ ꯁꯣꯜꯂꯤ, "ꯑꯣꯟꯊꯣꯛꯅꯁꯨ ꯃꯔꯥꯏꯕꯛ ꯊꯤꯈ꯭ꯔꯦꯗꯀꯣ, ꯏꯃꯥꯒꯤ ꯂꯩꯈꯝ ꯅꯪꯁꯦ꯫" ꯀꯣꯔꯧꯅ, "ꯑꯗꯣ ꯏꯃꯥ, ꯍꯌꯦꯡ ꯑꯩ ꯉꯟꯅ ꯂꯩꯈꯝ ꯎꯅꯕ ꯆꯠꯀꯗꯕꯅꯤ꯫ ꯃꯥꯅ ꯂꯝꯁꯥꯡ ꯆꯠꯄꯒꯤ ꯑꯋꯥꯕ ꯄꯣꯊꯥꯕꯗ ꯆꯥꯅꯅꯕ ꯆꯨꯖꯥꯛ ꯈꯔ ꯍꯌꯦꯡ ꯉꯟꯅ ꯐꯨꯠꯄꯤꯌꯨ꯫ ꯑꯩ ꯆꯠꯄꯗ ꯄꯤꯔꯝꯂꯒꯦ꯫" ꯏꯕꯦꯅꯨꯅ ꯑꯃꯨꯛ ꯍꯥꯏꯔꯛꯏ, "ꯆꯨꯖꯥꯛꯀꯤ ꯃꯍꯨꯠ ꯆꯥꯛ ꯈꯔ ꯌꯥꯝꯅ ꯑꯣꯏꯅ ꯍꯥꯞꯄꯤꯕꯅ ꯐꯔꯣꯏꯗ꯭ꯔꯣ?" ꯀꯣꯔꯧꯅ, "ꯏꯃꯥ, ꯆꯥꯛꯇꯨꯗꯤ ꯀꯥꯂꯦꯟꯅꯤꯅ ꯑꯍꯤꯡ ꯂꯦꯟꯕ ꯌꯥꯔꯣꯏ ꯍꯥꯏꯕꯅꯤ, ꯃꯅꯝ ꯅꯝꯃꯛꯀꯅꯤ꯫ ꯆꯨꯖꯥꯛꯅ ꯐꯗꯣꯏꯅꯤ, ꯃꯕꯨꯛꯁꯨ ꯊꯟꯕ꯫" ꯏꯕꯦꯅꯨꯅ, "ꯍꯣꯏ, ꯍꯣꯏ, ꯍꯌꯦꯡ ꯅꯪꯅ ꯆꯠꯄ ꯅꯪꯅꯕꯅꯦ, ꯏꯃꯥꯅ ꯍꯌꯦꯡ ꯃꯝꯂꯤꯉꯩꯗ ꯐꯨꯠꯄꯤꯔꯒꯦ꯫ ꯑꯗꯣ ꯅꯪꯁꯨ ꯆꯥꯛꯇꯣ ꯆꯥꯊꯣꯛꯎꯔꯣ ꯆꯠꯂꯣ꯫ ꯏꯃꯥꯅ ꯊꯤꯔꯒ ꯀꯨꯞꯂꯒ ꯊꯝꯂꯝꯂꯕꯅꯤ꯫" ꯀꯣꯔꯧꯅ, "ꯆꯥꯕꯨ ꯆꯥꯅꯤꯡꯗ꯭ꯔꯦꯗ꯫" ꯏꯕꯦꯅꯨꯅ, "ꯆꯥꯅꯤꯡꯗ꯭ꯔꯁꯨ ꯈꯔ ꯆꯥꯁꯤꯜꯂꯨ꯫ ꯆꯔꯥ ꯍꯦꯟꯕꯗꯤ ꯐꯠꯇꯦ꯫ ꯏꯃꯥ ꯅꯪꯒꯤ ꯆꯥꯛ ꯊꯥꯡꯗꯣꯛꯄꯤꯔꯝꯂꯒꯦꯀꯣ꯫ ꯅꯈꯨꯠ ꯅꯁꯥ ꯍꯥꯝꯂꯒ ꯅꯪꯁꯨ ꯆꯪꯂꯛꯂꯣꯀꯣ꯫" ꯏꯕꯦꯅꯨꯁꯨ ꯆꯥꯛꯈꯨꯝꯗ ꯆꯪꯈ꯭ꯔꯦ꯫ ꯀꯣꯔꯧꯁꯨ ꯃꯈꯨꯠ ꯃꯁꯥ ꯍꯥꯝꯕ ꯃꯅꯤꯡ ꯑꯗꯣꯝꯗ ꯆꯪꯈꯤꯔꯝꯃꯤ꯫ ꯃꯇꯝꯅ ꯑꯁꯨꯝ ꯑꯁꯨꯝ ꯍꯧꯈꯤꯕꯅ ꯅꯨꯃꯤꯗꯥꯡ ꯋꯥꯏꯔꯝꯒꯤ ꯃꯇꯝ ꯑꯃꯨꯛ ꯌꯧꯁꯤꯜꯂꯛꯂꯦ꯫ ꯂꯧꯕꯨꯛꯇ ꯀꯨꯝꯂꯒ ꯊꯕꯛ ꯁꯨꯔꯝꯕꯁꯤꯡꯁꯨ ꯃꯌꯨꯝ ꯃꯌꯨꯝꯗ ꯀꯥꯅꯔꯛꯂꯦ꯫ ꯂꯝꯍꯥꯡꯗ ꯊꯥꯗꯣꯛꯇꯨꯅ ꯃꯆꯤꯟꯖꯥꯛ ꯄꯤꯖꯔꯝꯕ ꯁꯟꯁꯤꯡ ꯑꯗꯨꯁꯨ ꯃꯄꯨꯅ ꯃꯌꯨꯝꯗ ꯍꯣꯏꯒꯠꯇꯨꯅ ꯀꯥꯅꯔꯛꯂꯤ꯫ ꯕꯁꯟꯇ ꯃꯃꯥꯒꯤ ꯆꯀ꯭ꯔꯤꯗ ꯈꯥꯡꯕ ꯉꯝꯗ ꯊꯔꯣ ꯎꯅꯕ ꯂꯥꯛꯂꯤ꯫ ꯃꯍꯥꯛ ꯇꯟꯕꯅꯗꯤ ꯌꯥꯗ꯭ꯔꯕꯅꯤꯀꯣ, ꯑꯉꯥꯡ ꯑꯃ ꯊꯥꯗꯨꯅ ꯊꯔꯣꯕꯨ ꯃꯌꯨꯝꯗꯒꯤ ꯀꯧꯊꯣꯛꯍꯜꯂꯝꯃꯤ꯫ ꯃꯥꯅ ꯂꯩꯀꯥꯏꯒꯤ ꯂꯝꯄꯥꯛꯇꯨꯗ ꯐꯝꯂꯒ ꯉꯥꯏꯗꯨꯅ ꯂꯩꯔꯤ꯫ ꯉꯁꯤꯗꯤ ꯃꯃꯥꯟꯅꯕ ꯀꯅꯥꯁꯨ ꯌꯥꯎꯔꯛꯇꯦ, ꯃꯊꯟꯇꯅꯤ ꯂꯥꯛꯂꯤꯕꯗꯣ꯫ ꯉꯥꯏꯍꯥꯛ ꯂꯩꯕꯒ ꯊꯔꯣꯁꯨ ꯂꯩꯈꯝꯒ ꯄꯨꯟꯅ ꯂꯝꯄꯥꯛ ꯑꯗꯣꯝꯗ ꯂꯥꯛꯃꯤꯟꯅꯩ꯫ ꯕꯁꯟꯇ ꯊꯔꯣ ꯍꯣꯏꯅ ꯃꯅꯥꯛꯇ ꯌꯧꯁꯤꯜꯂꯛꯄꯗꯨꯗ ꯍꯧꯒꯠꯂꯒ ꯂꯦꯞꯄꯤ꯫ ꯑꯗꯨꯒ ꯊꯔꯣꯗꯗꯤ ꯌꯦꯡꯗ ꯂꯩꯈꯝꯗ ꯃꯃꯤꯠꯇꯨ ꯀꯨꯞꯇꯅ ꯌꯦꯡꯗꯨꯅ ꯂꯩ꯫ ꯂꯩꯈꯝ ꯕꯁꯟꯇꯅ ꯃꯉꯣꯟꯗ ꯃꯨꯟꯅ ꯌꯦꯡꯂꯛꯄꯗꯨꯗ ꯍꯩꯅꯗꯅ ꯊꯔꯣꯒꯤ ꯃꯔꯨꯝꯗ ꯊꯩꯖꯤꯜꯂꯤ꯫ ꯊꯔꯣꯁꯨ ꯕꯁꯟꯇꯅ ꯃꯉꯣꯟꯗꯗꯤ ꯌꯦꯡꯗ ꯂꯩꯈꯝꯗ ꯑꯣꯏꯅ ꯆꯥꯗꯣꯏꯈꯩ ꯌꯦꯡꯂꯒ ꯂꯩꯕꯗꯨꯗ ꯁꯥꯎꯅ ꯍꯥꯏꯔꯛꯏ, "ꯅꯃꯤꯠ ꯅꯅꯥꯗꯨ ꯆꯣꯏꯔꯕꯗꯤ ꯑꯩꯒꯤ ꯊꯣꯠ ꯊꯣꯠ ꯂꯥꯎꯕ ꯈꯨꯠꯁꯥꯁꯤꯡ ꯑꯁꯤꯅ ꯃꯊꯧ ꯇꯧꯔꯛꯀꯅꯤ꯫" ꯕꯁꯟꯇ ꯒ꯭ꯌꯥꯟ ꯈꯪꯇꯥ ꯇꯥꯔꯛꯏ꯫ ꯇꯔꯪ ꯑꯃꯗ ꯂꯩꯔꯝꯕꯗꯒꯤ ꯊꯔꯣꯒꯤ ꯋꯥꯗꯨꯗ ꯊꯔꯣꯗ ꯁꯠ ꯌꯦꯡꯉꯛꯏ꯫ ꯊꯔꯣ ꯀꯥꯛꯅ ꯍꯥꯏꯔꯛꯏ, "ꯀꯩꯒꯤꯅꯣ ꯅꯪꯅ ꯑꯩ ꯎꯅꯁꯤ ꯍꯥꯏꯗꯅ ꯑꯉꯥꯡ ꯊꯥꯔꯒ ꯀꯧꯊꯣꯛꯍꯜꯂꯤꯁꯦ? ꯀꯔꯤ ꯍꯥꯏꯅꯤꯡꯒꯦ?" ꯕꯁꯟꯇ ꯉꯁꯤꯗꯤ ꯊꯔꯣ ꯎꯕꯗ ꯈꯔ ꯏꯀꯥꯏꯕ ꯐꯥꯎꯏ꯫ ꯃꯁꯥꯗꯨꯁꯨ ꯃꯁꯤꯃꯛꯅ ꯊꯔꯣꯒꯤ ꯄꯥꯎꯈꯨꯝꯁꯨ ꯃꯈꯣꯜ ꯂꯠꯂꯤ ꯂꯠꯂꯤ ꯇꯧꯅ ꯈꯨꯝꯃꯛꯏ꯫ "ꯏꯃꯥꯅ ꯊꯥꯔꯛꯄꯅꯤ꯫ ꯅꯪꯒꯤ ꯍꯩꯖꯤꯡ ꯈꯔꯥꯏꯒꯤ ꯑꯆꯥ ꯑꯊꯛ ꯑꯄꯥꯝꯕ ꯍꯪꯂꯨꯁꯨ ꯍꯥꯏꯗꯅ꯫" ꯊꯔꯣ ꯕꯁꯟꯇꯗ ꯃꯨꯟꯅ ꯌꯦꯡꯗꯨꯅ ꯍꯥꯏꯔꯛꯏ, "ꯁꯤꯡꯖꯨꯗꯣ ꯊꯝꯕꯧ ꯈꯔ ꯌꯥꯝꯍꯜꯂꯛꯑꯣ꯫ ꯑꯇꯩꯗꯤ ꯅꯣꯏꯒꯤ ꯊꯣꯛꯄ ꯍꯥꯞꯄꯛꯑꯣ꯫ ꯑꯗꯨꯒ ꯊꯤꯖꯤꯠ ꯅꯥꯆꯤꯠꯇꯤ ꯇꯧꯔꯛꯀꯅꯨꯀꯣ꯫ ꯃꯤ ꯃꯃꯥꯡꯗ ꯑꯩꯕꯨ ꯆꯣꯞꯍꯟꯕꯗꯤ ꯌꯥꯔꯣꯏ꯫ ꯁꯦꯜ ꯄꯥꯏꯕ ꯏꯃꯨꯡꯗ ꯑꯣꯡꯂꯒ ꯆꯥꯅ ꯊꯛꯅꯕ ꯀꯣꯟꯅꯗꯦ ꯀꯥꯏꯅ ꯃꯤꯅ ꯍꯥꯏꯅꯕꯗꯣ ꯑꯩ ꯏꯀꯥꯏ꯫ ꯑꯗꯨꯅ ꯈꯔ ꯂꯦꯝ ꯄꯥꯅ ꯇꯧꯔꯛꯎ꯫" ꯕꯁꯟꯇ ꯃꯄꯨꯛꯅꯤꯡꯗ ꯇꯨꯃꯤꯟꯅ ꯈꯜꯂꯤ, "ꯁꯛꯁꯤ ꯀꯌꯥ ꯀꯥꯛꯂꯤꯕꯅꯣ ꯃꯁꯤꯕꯣ? ꯑꯩꯅ ꯂꯧꯔꯗ꯭ꯔꯅꯤ ꯃꯁꯤꯕꯣ? ꯂꯩꯈꯝꯒ ꯀꯌꯥꯗ ꯈꯦꯠꯅꯔꯤꯕꯅꯣ?" ꯈꯟꯕꯒꯤ ꯋꯥꯅꯤ, ꯃꯆꯤꯜꯗꯗꯤ ꯅꯣꯛꯁꯤꯟꯅꯗꯨꯅ ꯈꯨꯝꯃꯛꯏ, "ꯍꯣꯏꯗ, ꯃꯔꯥꯡ ꯀꯥꯏꯅ ꯍꯥꯞꯄꯛꯀꯅꯤ꯫ ꯅꯪꯒꯤ ꯃꯥꯏ ꯀꯔꯤꯁꯨ ꯆꯣꯞꯍꯜꯂꯣꯏ꯫" ꯊꯔꯣꯅ, "ꯍꯥꯏꯒꯗꯕ ꯋꯥ ꯂꯣꯏꯔꯕꯗꯤ ꯑꯩ ꯆꯪꯈ꯭ꯔꯒꯦ꯫ ꯂꯨꯍꯣꯡꯗꯧꯁꯨ ꯀꯨꯏꯗ꯭ꯔꯕꯅꯤꯅ ꯁꯨꯃꯥꯏꯅ ꯎꯅꯕꯁꯦ ꯃꯤ ꯃꯃꯥꯡꯗ ꯐꯖꯗꯦ꯫ ꯑꯗꯨꯅ ꯃꯇꯨꯡ ꯎꯅꯁꯤ ꯍꯥꯏꯔꯛꯀꯅꯨ꯫" ꯕꯁꯟꯇ ꯑꯃꯨꯛꯁꯨ ꯇꯨꯃꯤꯟꯅ ꯈꯜꯂꯤ, "ꯑꯩꯅꯗꯤ ꯌꯥꯝꯅ ꯎꯅꯖꯅꯤꯡꯕꯒꯤ ꯃꯑꯣꯡꯅꯤꯅꯦ ꯃꯥꯅ ꯍꯥꯏꯔꯤꯁꯦ꯫" ꯊꯔꯣ ꯕꯁꯟꯇꯅ ꯈꯨꯝꯂꯛꯇ꯭ꯔꯕꯗꯨꯗ ꯑꯃꯨꯛꯁꯨ ꯍꯥꯏꯔꯛꯏ, "ꯑꯩ ꯆꯠꯂꯒꯦ꯫ ꯅꯪ ꯁ꯭ꯋꯥꯏꯗ ꯐꯝꯍꯧꯒꯦꯔꯥ ꯀꯩꯗꯧꯒꯦꯒꯦ? ꯅꯪ ꯊꯣꯛꯄ ꯇꯧꯍꯧꯔꯣ꯫ ꯑꯩꯈꯣꯏ ꯆꯪꯂꯦ꯫" ꯕꯁꯟꯇ ꯃꯃꯥꯏꯗꯨ ꯈꯔ ꯁꯨꯛꯂꯞ ꯈꯨꯝꯃꯛꯏ, "ꯍꯣꯏ, ꯑꯩꯁꯨ ꯆꯠꯂꯗꯧꯅꯤ꯫" ꯊꯔꯣ ꯍꯥꯏꯔꯤꯕꯗꯨꯒ ꯇꯥꯔꯝꯗ ꯂꯩꯈꯝꯒ ꯆꯠꯈ꯭ꯔꯦ꯫ ꯕꯁꯟꯇ ꯆꯠꯈ꯭ꯔꯤꯕ ꯊꯔꯣꯗ ꯌꯦꯡꯂꯒ ꯃꯈ꯭ꯌꯥꯠ ꯆꯤꯛꯇꯨꯅ ꯁꯣꯜꯍꯧꯏ꯫ ꯁꯛꯁꯤ ꯀꯌꯥꯗ ꯍꯥꯎꯗ꯭ꯔꯤꯕꯅꯣꯅꯦ? ꯅꯪ ꯍꯌꯦꯡ ꯑꯩꯈꯣꯏꯗ ꯂꯩꯔꯀꯥꯟꯗ ꯅꯪꯅ ꯍꯧꯖꯤꯛ ꯀꯥꯛꯂꯤꯕꯁꯤꯒ ꯆꯞ ꯃꯥꯟꯅꯅ ꯑꯩꯅꯁꯨ ꯀꯥꯛꯀꯦ ꯈꯪꯒꯅꯤꯗꯅ꯫" ꯃꯥꯁꯨ ꯀꯨꯏꯅ ꯂꯩꯔꯝꯗꯦ, ꯃꯌꯨꯝꯗ ꯍꯟꯈ꯭ꯔꯦ꯫ ꯅꯨꯃꯤꯗꯥꯡꯒꯤ ꯃꯇꯝꯅꯤ꯫ ꯂꯩꯈꯝ ꯍꯣꯏꯁꯨ ꯆꯥꯛꯈꯨꯝꯗ ꯆꯥꯛ ꯆꯥꯔꯤ꯫ ꯃꯌꯥꯝ ꯆꯥꯛ ꯇꯣꯛꯅꯔꯛꯄ ꯇꯥꯟꯖꯥꯗꯨꯗ ꯂꯩꯈꯝꯅ ꯃꯥꯒꯤ ꯍꯌꯦꯡꯒꯤ ꯆꯠꯀꯗꯧꯔꯤꯕ ꯈꯣꯡꯆꯠꯇꯨꯒꯤ ꯃꯇꯥꯡꯗ ꯇꯣꯝꯕꯤꯁꯅꯥ ꯍꯣꯏꯗ ꯍꯥꯏꯔꯝꯃꯤ꯫ ꯇꯣꯝꯕꯤꯁꯅꯥ ꯃꯤꯄꯥꯏꯅ ꯍꯥꯏꯔꯛꯏ, ꯂꯩꯈꯝꯅ ꯍꯥꯏꯔꯤꯕ ꯃꯌꯥꯝꯗꯨ ꯇꯥꯔꯒ, "ꯅꯨꯄꯤ ꯃꯆꯥ ꯅꯇꯣꯝꯇ ꯌꯥꯒꯗ꯭ꯔꯅꯦ, ꯂꯩꯈꯝ ꯅꯪꯕꯣ?" ꯊꯔꯣꯁꯨ ꯃꯇꯥ ꯌꯦꯟꯗꯨꯅ ꯑꯁꯨꯝꯅ ꯍꯥꯏꯔꯛꯏ, "ꯏꯇꯥ, ꯅꯪ ꯅꯇꯣꯝꯇ ꯑꯩꯗꯤ ꯆꯠꯍꯟꯅꯤꯡꯗꯦ꯫ ꯅꯪꯅ ꯍꯥꯟꯅ ꯆꯠꯂꯨꯕꯁꯨ ꯅꯠꯇꯦ꯫ ꯂꯝꯕꯤ ꯂꯝꯍꯥꯡꯅꯔꯕꯗꯤ ꯀꯝꯗꯧꯅꯤ?" ꯂꯩꯈꯝ ꯃꯣꯃꯣꯟ ꯅꯣꯛꯂꯒ ꯈꯨꯝꯃꯛꯏ, "ꯀꯔꯤꯁꯨ ꯇꯧꯔꯣꯏꯌꯦ ꯏꯇꯥ, ꯄꯥꯈꯠꯀꯅꯨ꯫ ꯑꯁꯣꯝ ꯈꯨꯜꯕꯨꯗꯤ ꯑꯩ ꯈꯪꯉꯤ꯫ ꯅꯪ ꯀꯔꯤꯁꯨ ꯋꯥꯒꯅꯨꯗ꯫" ꯇꯣꯝꯕꯤꯁꯅꯥꯗ ꯑꯃꯨꯛ ꯑꯣꯟꯁꯤꯟ ꯇꯞꯅ ꯍꯥꯏꯔꯛꯏ, "ꯏꯃꯥ, ꯑꯩ ꯆꯦꯛꯁꯤꯟꯅ ꯆꯠꯀꯦ꯫ ꯅꯨꯃꯤꯗꯥꯡꯒꯤ ꯃꯇꯝꯗꯅ ꯃꯤꯒꯤ ꯌꯨꯝꯗ ꯆꯪꯂꯒ ꯆꯪꯖꯐꯝ ꯂꯧꯔꯒ ꯂꯩꯒꯦ꯫ ꯏꯃꯥ ꯍꯣꯏ ꯀꯔꯤꯁꯨ ꯋꯥꯕꯤꯒꯅꯨ꯫" ꯇꯣꯝꯕꯤꯁꯅꯥꯅ, "ꯇꯧꯗꯕ ꯌꯥꯗꯕ ꯊꯕꯛꯅꯤꯅ ꯀꯔꯤꯗꯤ ꯎꯄꯥꯏ ꯂꯩꯔꯤ? ꯅꯪꯁꯨ ꯍꯌꯦꯡ ꯉꯟꯅ ꯆꯠꯇꯣꯏꯅꯤꯅ ꯄꯣꯊꯥꯖꯔꯣ꯫" ꯂꯩꯈꯝꯅ ꯑꯃꯨꯛ, "ꯍꯣꯏ ꯏꯃꯥ, ꯆꯥꯏꯔꯤꯕ ꯃꯌꯥꯝꯁꯤꯡꯁꯦ ꯂꯣꯏꯁꯤꯜꯂꯝꯈꯤꯒꯦ꯫" ꯇꯣꯝꯕꯤꯁꯅꯥꯅ, "ꯌꯥꯔꯅꯤ, ꯌꯥꯔꯅꯤ, ꯉꯁꯤꯒꯤꯗꯤ ꯅꯪ ꯄꯣꯊꯥꯖꯔꯨꯔꯣ, ꯆꯠꯂꯣ꯫ ꯅꯇꯥꯒ ꯅꯅꯥꯎꯅꯨꯄꯤꯒꯅꯅꯦ, ꯃꯈꯣꯏꯅ ꯃꯔꯥꯏ ꯂꯣꯏꯁꯤꯟꯖꯔꯅꯤ꯫" ꯄꯤꯌꯥꯏꯅꯨꯅꯁꯨ ꯍꯥꯏꯖꯤꯜꯂꯛꯏ, "ꯏꯆꯦ ꯂꯩꯈꯝ, ꯌꯥꯔꯅꯤꯌꯦ, ꯏꯆꯦ ꯄꯣꯊꯥꯔꯨꯔꯣ, ꯑꯩꯈꯣꯏ ꯑꯗꯨꯝ ꯂꯣꯏꯁꯤꯜꯍꯧꯔꯒꯦ꯫" ꯂꯩꯈꯝꯁꯨ ꯃꯃꯥ ꯃꯆꯥ ꯃꯈꯣꯏ ꯑꯍꯨꯝ ꯆꯪꯗꯅ ꯐꯃꯨꯡꯗ ꯅꯝꯗꯅ ꯊꯥꯖꯤꯜꯂꯛꯏ꯫ ꯁꯣꯝꯗꯅ ꯑꯍꯤꯡꯒꯤ ꯃꯇꯝꯁꯤꯗ ꯂꯩꯈꯝ ꯍꯣꯏꯒꯤ ꯃꯥꯡꯒꯣꯜꯗ ꯊꯝꯂꯤꯕ ꯐꯤꯁꯥ ꯀꯣꯟꯗꯨꯗ ꯅꯨꯡꯁꯤꯗꯣꯟꯒꯤ ꯊꯋꯥꯏꯅ ꯐꯝꯂꯒ ꯁꯤꯊ ꯁꯤꯊꯗꯅ ꯅꯣꯛꯂꯒ ꯃꯊꯟꯇ ꯍꯥꯏꯖꯔꯤ, "ꯅꯨꯡꯁꯤꯇꯣꯟ, ꯅꯪ ꯍꯟꯗꯛꯀꯤ ꯃꯇꯥꯡꯁꯤꯗꯗꯤ ꯅꯪ ꯂꯥꯏꯅ ꯆꯥꯜꯂꯕꯅꯤ꯫ ꯍꯌꯦꯡ ꯂꯩꯈꯝꯒꯤ ꯈꯣꯡꯆꯠꯁꯤꯗ ꯅꯪꯅ ꯇꯨꯡ ꯏꯟꯅꯗꯨꯅ ꯃꯥꯅ ꯂꯝꯕꯤ ꯂꯝꯍꯥꯡꯗ ꯌꯥꯔꯦꯛꯂꯤꯉꯩ ꯅꯪꯅ ꯃꯈꯧꯔꯤꯁꯤ ꯃꯦꯠꯂꯒ ꯍꯥꯠꯄ ꯌꯥꯔꯒꯗꯕꯅꯤ꯫" ꯁꯤ ꯍꯥꯏꯗꯅ ꯑꯀꯤꯕ ꯐꯪꯅ ꯈꯨꯅꯣꯛ ꯑꯃꯗ ꯅꯣꯛꯂꯤ꯫ ꯉꯥꯏꯍꯥꯛ ꯂꯩꯕꯒ ꯅꯣꯛꯄꯗꯣ ꯑꯃꯨꯛ ꯁꯞ ꯂꯦꯞꯂꯒ ꯁꯥꯎꯅ ꯑꯃꯨꯛ ꯍꯥꯏꯔꯛꯏ, ꯉꯥꯈꯥ ꯅꯪꯅꯁꯨ ꯑꯩꯕꯨ ꯃꯥꯡꯍꯟꯅꯕ ꯁꯤꯟꯕ꯫ ꯅꯨꯡꯁꯤꯇꯣꯟ ꯑꯩꯅ ꯌꯥꯒꯅꯤ ꯈꯟꯕ꯭ꯔꯥ? ꯍꯌꯦꯡꯒꯤ ꯅꯨꯃꯤꯠꯇ ꯑꯩꯅ ꯅꯪꯕꯨ ꯁꯣꯏꯗꯅ ꯍꯥꯠꯀꯅꯤ꯫ ꯃꯁꯤ ꯑꯩꯒꯤ ꯋꯥꯁꯛꯅꯤ꯫" ꯅꯨꯃꯤꯗꯥꯡꯗꯨꯁꯨ ꯍꯧꯈ꯭ꯔꯦ꯫ ꯑꯌꯨꯛ ꯑꯉꯟꯕꯁꯤꯗ ꯂꯩꯈꯝ ꯉꯟꯇꯥꯅ ꯍꯧꯒꯠꯂꯛꯏ꯫ ꯊꯔꯣꯁꯨ ꯂꯩꯈꯝ ꯍꯧꯒꯠꯂꯛꯄꯗ ꯃꯥꯁꯨ ꯌꯥꯎꯔꯤ꯫ ꯂꯩꯈꯝꯅ ꯏꯃꯨꯡꯁꯤꯡꯗꯨ ꯁꯤꯠꯇꯣꯛ ꯅꯥꯟꯊꯣꯛꯇꯅ ꯇꯧꯈ꯭ꯔꯦ꯫ ꯊꯔꯣꯅ ꯏꯔꯨ ꯃꯥꯏꯊꯖꯔꯒ ꯂꯩꯈꯝꯅ ꯆꯥꯛ ꯈꯔ ꯆꯥꯈꯤꯅꯕ ꯆꯥꯛꯈꯨꯝꯗ ꯆꯪꯂꯒ ꯆꯥꯛ ꯊꯣꯡꯒꯠꯈ꯭ꯔꯦ꯫ ꯉꯥꯏꯍꯥꯛ ꯂꯩꯕꯒ ꯂꯩꯈꯝꯁꯨ ꯆꯥꯛ ꯏꯁꯤꯡ ꯆꯥꯊꯣꯛꯂꯒ ꯊꯔꯣ ꯍꯣꯏꯗꯒꯤ ꯊꯣꯔꯛꯂꯤ꯫ ꯊꯔꯣꯅ ꯊꯣꯡꯒꯥꯜ ꯐꯥꯎꯕ ꯊꯤꯟꯗꯣꯛꯄꯤꯔꯝꯂꯒ ꯃꯥꯗꯤ ꯑꯃꯨꯛ ꯆꯪꯈꯤꯔꯝꯃꯤ꯫ ꯂꯩꯈꯝꯗꯤ ꯊꯔꯣ ꯍꯣꯏꯗꯒꯤ ꯈꯖꯤꯛꯇꯪ ꯆꯠꯊꯣꯛꯂꯒ ꯀꯣꯔꯧ ꯂꯥꯛꯄ ꯉꯥꯏꯗꯨꯅ ꯂꯝꯕꯤ ꯃꯄꯥꯜꯗꯨꯗ ꯂꯩ꯫ ꯈꯤꯇꯪ ꯀꯨꯏꯔꯛꯄꯗꯨꯗ ꯈꯣꯏꯃꯨꯒꯤ ꯃꯅꯥꯛꯇ ꯍꯥꯟꯅ ꯆꯪꯂꯒ ꯑꯃꯨꯛ ꯀꯣꯔꯧꯕꯨ ꯉꯥꯏꯔꯒꯦ ꯈꯟ ꯈꯣꯏꯃꯨ ꯍꯣꯏꯗ ꯂꯥꯛꯏ꯫ ꯈꯣꯏꯃꯨꯁꯨ ꯂꯩꯈꯝ ꯂꯥꯛꯄ ꯉꯥꯏꯗꯨꯅ ꯂꯩꯔꯝꯃꯤ꯫ ꯈꯣꯏꯃꯨ ꯂꯩꯈꯝꯗ ꯅꯥꯆꯣꯝ ꯑꯀꯪꯕ ꯑꯃ ꯄꯤꯗꯨꯅ ꯍꯥꯏꯔꯛꯏ, "ꯁꯦ, ꯏꯁꯨ ꯏꯕꯦꯝꯃ ꯂꯩꯈꯝ, ꯑꯩꯅ ꯄꯤꯔꯤꯕ ꯅꯥꯆꯣꯝꯁꯦ ꯅꯪ ꯅꯁꯥꯗꯒꯤ ꯁꯨꯡꯊꯥ ꯊꯥꯒꯅꯨꯀꯣ꯫ ꯐꯤꯖꯤ ꯑꯃꯗ ꯀꯤꯁꯤꯜꯂꯒ ꯅꯁꯥꯗ ꯂꯣꯏꯅꯗꯨꯅ ꯑꯗꯨꯝ ꯊꯝꯒꯗꯕꯅꯤ꯫" ꯂꯩꯈꯝꯅ, "ꯍꯣꯏ ꯏꯄꯨ, ꯑꯗꯨꯗꯤ ꯑꯩꯁꯨ ꯑꯃꯨꯛ ꯊꯣꯛꯆꯈ꯭ꯔꯒꯦ꯫" ꯈꯣꯏꯃꯨꯅ, "ꯍꯣꯏ, ꯍꯣꯏ, ꯅꯤꯡꯊꯤꯖꯅ ꯆꯠꯂꯨ ꯏꯁꯨꯁꯤꯗꯤ꯫" ꯂꯩꯈꯝꯁꯨ ꯈꯣꯏꯃꯨ ꯍꯣꯏꯗꯒꯤ ꯑꯃꯨꯛ ꯊꯣꯔꯛꯂꯒ ꯀꯣꯔꯧꯕꯨ ꯂꯥꯛꯄ ꯉꯥꯏꯗꯨꯅ ꯂꯩ꯫ ꯐꯅ ꯀꯨꯏꯅ ꯉꯥꯏꯔꯕꯁꯨ ꯀꯣꯔꯧꯗꯤ ꯂꯥꯛꯇ꯭ꯔꯤ꯫ ꯊꯦꯡꯖꯤꯜꯂꯛꯄꯅ ꯃꯥꯁꯨ ꯑꯁꯣꯝ ꯈꯨꯜ ꯆꯠꯅꯅꯕ ꯂꯝꯕꯤꯗ ꯂꯥꯛꯄ ꯍꯧꯔꯤ꯫ ꯑꯁꯨꯝ ꯂꯥꯛꯄꯗ ꯊꯣꯏꯅꯨꯒ ꯍꯦꯛ ꯊꯦꯡꯅꯔꯦ꯫ ꯂꯩꯈꯝ ꯊꯣꯏꯅꯨ ꯎꯕꯗ ꯍꯔꯥꯎ ꯍꯔꯥꯎ ꯀꯧꯔꯛꯏ, "ꯏꯇꯥ ꯊꯣꯏꯅꯨ, ꯎꯗꯕ ꯀꯨꯏꯔꯦꯗ꯫" ꯊꯣꯏꯅꯨꯁꯨ ꯈꯨꯝꯅꯤꯡꯗꯅ ꯈꯨꯝꯃꯛꯏ, "ꯍꯣꯏ, ꯎꯗꯕ ꯀꯨꯏꯔꯦ꯫" ꯂꯩꯈꯝ ꯃꯥꯗꯤ ꯊꯣꯏꯅꯨꯅ ꯀꯣꯔꯧꯗ ꯇꯧꯔꯤꯕ ꯏꯔꯥꯡꯗꯣ ꯈꯪꯗꯕꯅ ꯏꯆꯝ ꯆꯝꯅ ꯊꯣꯏꯅꯨꯒꯤ ꯃꯅꯥꯛꯇ ꯆꯪꯁꯤꯜꯂꯛꯂꯒ ꯇꯞꯅ ꯍꯥꯏꯔꯛꯏ, "ꯏꯇꯥ ꯊꯣꯏꯅꯨ, ꯑꯩꯁꯦ ꯂꯝ ꯈꯔ ꯂꯥꯞꯅ ꯊꯕꯛ ꯑꯃ ꯆꯠꯀꯗꯕꯅꯤ꯫ ꯇꯥ ꯀꯣꯔꯧꯗꯣ ꯑꯩ ꯎꯅꯕ ꯂꯥꯛꯀꯦ ꯍꯥꯏꯔꯝꯕꯅꯤ, ꯍꯧꯖꯤꯛ ꯐꯥꯎꯕ ꯂꯥꯛꯇ꯭ꯔꯦ꯫ ꯑꯩꯗꯤ ꯃꯇꯝꯁꯤ ꯌꯥꯗ꯭ꯔꯦ꯫ ꯅꯪ ꯍꯣꯔꯦꯜ ꯃꯍꯥꯛꯀ ꯊꯦꯡꯅꯔꯕꯗꯤ ꯑꯩꯅ ꯐꯅ ꯀꯨꯏꯅ ꯉꯥꯏꯔꯝꯕꯅꯤ ꯍꯥꯏꯗꯅ ꯈꯔ ꯇꯝꯕꯤꯌꯨꯀꯣ꯫" ꯂꯩꯈꯝ ꯃꯍꯥꯛꯅ ꯇꯧꯔꯤꯕꯁꯤ ꯍꯧꯗꯣꯡꯗ ꯉꯥ ꯄꯤꯁꯤꯜꯂꯝꯕꯒ ꯆꯞ ꯃꯥꯟꯅꯈ꯭ꯔꯦ꯫ ꯊꯣꯏꯅꯨꯗꯤ ꯍꯔꯥꯎꯕꯅ ꯂꯣꯏꯈ꯭ꯔꯦ꯫ ꯂꯩꯈꯝꯒꯤ ꯋꯥ ꯑꯁꯤꯗꯗꯤ ꯃꯍꯥꯛ ꯍꯔꯥꯎꯅ ꯍꯥꯏꯔꯛꯏ, "ꯍꯣꯏ ꯏꯇꯥ, ꯑꯩ ꯁꯣꯏꯗꯅ ꯍꯥꯏꯒꯦ꯫" ꯂꯩꯈꯝꯁꯨ ꯃꯇꯝꯅ ꯌꯥꯔꯛꯇꯕꯅ ꯀꯨꯏꯅ ꯂꯩꯔꯝꯗꯅ ꯃꯥꯒꯤ ꯆꯠꯀꯗꯕ ꯃꯥꯏꯀꯩ ꯑꯗꯣꯝꯗ ꯆꯠꯈꯤꯔꯝꯃꯤ꯫ ꯊꯣꯏꯅꯨꯁꯨ ꯃꯍꯥꯛꯅ ꯇꯧꯒꯦ ꯈꯜꯂꯤꯕ ꯊꯕꯛ ꯑꯁꯤ ꯉꯁꯤ ꯇꯧꯕꯗ ꯆꯞ ꯆꯥꯔꯒꯅꯤ ꯈꯟ ꯑꯃꯨꯔꯩꯒꯤ ꯃꯅꯥꯛꯇ ꯂꯥꯛꯇꯨꯅ ꯀꯔꯤꯒꯨꯝꯕ ꯄꯣꯠ ꯑꯃ ꯂꯧꯔꯨꯔꯒ ꯂꯝꯕꯤꯗ ꯀꯣꯔꯧ ꯂꯥꯛꯄ ꯉꯥꯏꯗꯨꯅ ꯂꯩꯈ꯭ꯔꯦ꯫ ꯁꯣꯝꯗꯁꯨ ꯀꯣꯔꯧ ꯃꯌꯨꯝꯗꯒꯤ ꯉꯟꯅ ꯊꯣꯛꯆꯔꯛꯄꯅꯤ꯫ ꯂꯝꯕꯤꯗ ꯈꯔ ꯂꯥꯛꯄ ꯍꯧꯕꯒ ꯃꯥꯒꯤ ꯁꯥꯏꯀꯜꯗꯨ ꯆꯦꯟ ꯇꯥꯁꯤꯜꯂꯛꯄꯗꯒꯤ ꯐꯅ ꯀꯨꯏꯅ ꯁꯦꯝꯂꯒ ꯂꯩꯔꯤ꯫ ꯆꯦꯟꯗꯨꯁꯨ ꯉꯁꯤꯗꯤ ꯂꯥꯏ ꯑꯃ ꯌꯥꯎꯈ꯭ꯔꯦ, ꯁꯦꯝꯕ ꯁꯨꯡꯌꯥ ꯍꯦꯛ ꯌꯥꯈꯤꯗꯕꯅꯤ꯫ ꯀꯣꯔꯧ ꯃꯍꯥꯛꯁꯨ ꯍꯣꯕꯦ ꯍꯣꯕꯦ ꯇꯧꯕꯒꯤꯁꯨꯅꯤ ꯁꯦꯝꯕ ꯌꯥꯗ꯭ꯔꯤꯕꯗꯣ꯫ ꯃꯇꯝꯅ ꯈꯔ ꯊꯦꯡꯖꯤꯜꯂꯛꯄꯅ ꯁꯥꯏꯀꯜꯒ ꯍꯨꯟꯗꯣꯛꯂꯝ ꯃꯈꯨꯠꯇ ꯆꯨꯖꯥꯛ ꯌꯥꯎꯕ ꯃꯌꯣꯝꯗꯨ ꯄꯥꯏꯗꯨꯅ ꯃꯈꯣꯡ ꯀꯟꯅ ꯆꯦꯟꯗꯨꯅ ꯂꯥꯛꯏ꯫ ꯐꯅ ꯁꯥꯡꯅꯅꯤ ꯃꯍꯥꯛꯅ ꯆꯦꯜꯂꯛꯂꯤꯕꯗꯣ꯫ ꯎꯆꯤꯟ ꯅꯥꯆꯤꯟ ꯂꯩꯈꯝ ꯍꯣꯏꯒꯤ ꯂꯩꯀꯥꯏ ꯌꯧꯁꯤꯜꯂꯛꯂꯝꯃꯤ꯫ ꯊꯔꯣ ꯍꯣꯏꯒꯤ ꯊꯣꯡꯒꯥꯜ ꯇꯝꯅ ꯀꯟꯅ ꯆꯦꯜꯂꯛꯄꯗ ꯀꯣꯔꯧ ꯊꯣꯏꯅꯨꯕꯨ ꯍꯟꯅ ꯌꯦꯡꯂꯝꯗ ꯆꯠꯀꯦ ꯇꯧꯏ꯫ ꯊꯣꯏꯅꯨꯁꯨ ꯇꯍꯥ ꯇꯍꯥ ꯀꯣꯔꯧꯒꯤ ꯃꯃꯥꯡꯗ ꯂꯦꯞꯁꯤꯟꯗꯨꯅ ꯈꯥꯝꯃꯛꯏ꯫ "ꯇꯥ ꯀꯣꯔꯧ, ꯉꯥꯏꯈꯨꯋꯣ, ꯀꯩꯅꯣꯝꯇ꯫ ꯂꯩꯈꯝꯗꯣ ꯈꯖꯤꯛꯇꯪ ꯀꯨꯏꯔꯦ ꯆꯠꯈꯤꯕ꯫ ꯃꯍꯥꯛ ꯐꯅ ꯀꯨꯏꯅꯗꯤ ꯉꯥꯏꯔꯝꯕꯅꯤ꯫ ꯊꯦꯡꯂꯦ ꯍꯥꯏꯗꯅ ꯆꯠꯈ꯭ꯔꯦ꯫ ꯋꯥꯁꯦ ꯇꯥ ꯀꯣꯔꯧꯗ ꯈꯔ ꯇꯝꯕꯤꯌꯨ ꯍꯥꯏꯗꯅ ꯑꯩꯉꯣꯟꯗ ꯍꯥꯏꯔꯝꯕꯅꯤ꯫" ꯀꯣꯔꯧ ꯊꯣꯏꯅꯨꯅ ꯍꯥꯏꯕꯗꯨ ꯃꯨꯟꯅ ꯇꯥꯔꯕ ꯃꯇꯨꯡꯗ ꯈꯨꯝꯂꯝꯗꯅ ꯃꯃꯥꯏ ꯂꯩꯗꯨꯅ ꯆꯦꯟꯈꯤꯒꯦ ꯇꯧꯕꯒ ꯊꯣꯏꯅꯨꯅ ꯑꯃꯨꯛ ꯈꯥꯝꯂꯒ ꯍꯥꯏꯔꯛꯏ, "ꯇꯥ ꯀꯣꯔꯧ, ꯑꯃꯨꯛꯇ ꯉꯥꯏꯈꯨꯋꯣ꯫ ꯁꯦ, ꯁꯦꯝꯁꯦ ꯂꯩꯈꯝꯅ ꯇꯥ ꯀꯣꯔꯧꯗ ꯄꯤꯖꯧ ꯍꯥꯏꯗꯅ ꯑꯩꯉꯣꯟꯗ ꯄꯤꯔꯝꯕꯅꯦ꯫ ꯁꯦ ꯂꯧꯁꯤꯜꯂꯣ꯫" ꯀꯣꯔꯧ ꯊꯣꯏꯅꯨꯒꯤ ꯃꯈꯨꯠꯅ ꯄꯤꯔꯛꯄ ꯄꯣꯠ ꯃꯍꯥꯛ ꯂꯧꯅꯤꯡꯗꯦ꯫ ꯑꯗꯨꯕꯨ ꯂꯩꯈꯝꯅ ꯃꯥꯒꯤꯗꯃꯛ ꯆꯥꯎ ꯍꯥꯏꯗꯨꯅ ꯄꯤꯔꯝꯃꯦ ꯍꯥꯏꯔꯕꯅꯤꯅ ꯃꯍꯥꯛ ꯂꯧꯗꯕ ꯉꯝꯗ꯭ꯔꯤ꯫ ꯃꯗꯨꯃꯛꯅ ꯊꯣꯏꯅꯨꯒꯤ ꯃꯈꯨꯠꯇꯒꯤ ꯄꯤꯛꯇꯛ ꯇꯧꯕ ꯁꯦꯝꯗꯨ ꯂꯧꯔꯒ ꯍꯣꯏ ꯃꯥꯏ ꯍꯥꯏꯔꯝꯗꯅ ꯀꯟꯅ ꯆꯦꯟꯈ꯭ꯔꯦ꯫ ꯊꯣꯏꯅꯨ ꯀꯣꯔꯧꯅ ꯆꯠꯈꯤꯕ ꯑꯗꯣꯝꯗ ꯌꯦꯡꯗꯨꯅ ꯄꯦꯟꯖꯕꯒꯤ ꯃꯤꯅꯣꯛ ꯑꯃ ꯅꯣꯛꯂꯒ ꯃꯆꯤꯜꯗ ꯁꯣꯜꯂꯤ꯫ "ꯇꯥ ꯀꯣꯔꯧ, ꯅꯪ ꯍꯧꯖꯤꯛꯇꯤ ꯀꯗꯥꯏꯗ ꯆꯦꯟꯗꯧꯔꯤ? ꯊꯣꯏꯅꯨ ꯑꯩꯒꯤ ꯂꯥꯡꯗ ꯑꯃꯨꯛ ꯄꯨꯊꯣꯛꯈ꯭ꯔꯕꯗꯤ ꯑꯃꯨꯛ ꯍꯟꯅ ꯅꯥꯟꯊꯣꯛꯈꯤꯕꯁꯨ ꯌꯥꯔꯣꯏ꯫ ꯑꯩꯅ ꯌꯥꯍꯜꯂꯣꯏ꯫" ꯁꯣꯝꯗꯅ ꯀꯣꯔꯧ ꯄꯥꯔꯤ ꯍꯣꯏꯗ ꯇꯍꯥ ꯇꯍꯥ ꯆꯪꯂꯛꯂꯒ ꯍꯥꯊꯨ ꯍꯥꯊꯨ ꯄꯥꯔꯤꯕꯨ ꯀꯧꯗꯨꯅ ꯂꯦꯞꯂꯥꯎ ꯍꯦꯛꯇꯃꯛ ꯂꯥꯎꯔꯛꯏ, "ꯏꯇꯥꯎ ꯄꯥꯔꯤ, ꯑꯩ ꯅꯪꯒꯤ ꯁꯥꯏꯀꯜꯁꯦ ꯑꯃꯨꯛꯇ ꯄꯨꯔꯨꯒꯦ, ꯊꯨꯅ ꯍꯜꯂꯛꯀꯦ꯫" ꯁꯤ ꯍꯥꯏꯔꯝ ꯄꯥꯔꯤꯒꯤ ꯄꯥꯎꯈꯨꯝꯒ ꯉꯥꯏꯔꯝꯗ ꯁꯨꯃꯥꯡꯗ ꯈꯥꯝꯂꯤꯕ ꯁꯥꯏꯀꯜꯗꯨ ꯌꯥꯡꯅ ꯊꯧꯗꯨꯅ ꯆꯠꯈ꯭ꯔꯦ꯫ ꯄꯥꯔꯤꯁꯨ ꯏꯃꯨꯡꯗꯒꯤ ꯊꯣꯛꯂꯛꯄꯅꯤ꯫ ꯀꯣꯔꯧꯒꯤ ꯑꯗꯨꯛ ꯊꯨꯕ ꯃꯇꯧꯗꯨꯗ ꯃꯍꯥꯛ ꯏꯉꯛ ꯉꯛꯅ ꯌꯦꯡꯂꯒ ꯂꯦꯞꯍꯧꯔꯦ꯫ ꯀꯣꯔꯧꯁꯨ ꯁꯥꯏꯀꯜꯗꯨ ꯑꯔꯣꯏꯕ ꯌꯥꯡꯅ ꯊꯧꯔꯒ ꯂꯩꯈꯝꯅ ꯆꯠꯂꯝꯒꯗꯕ ꯂꯝꯕꯤ ꯑꯗꯣꯝꯗ ꯂꯥꯛꯂꯝꯃꯤ꯫ ꯈꯔ ꯁꯥꯡꯅ ꯊꯧꯔꯛꯄꯒ ꯂꯩꯈꯝ ꯑꯗꯣꯝ ꯇꯔꯛ ꯂꯝꯕꯤ ꯑꯗꯨꯗ ꯆꯠꯂꯤꯕꯗꯨ ꯀꯣꯔꯧꯁꯨ ꯎꯔꯤ꯫ ꯇꯍꯥ ꯇꯍꯥ ꯁꯥꯏꯀꯜ ꯑꯗꯨ ꯐꯥꯎꯕ ꯐꯖꯅ ꯈꯥꯝꯂꯝꯗ ꯂꯩꯈꯝꯒꯤ ꯃꯅꯥꯛꯇ ꯆꯪꯁꯤꯜꯂꯛꯏ꯫ "ꯂꯩꯈꯝ! ꯂꯩꯈꯝ! ꯂꯩꯈꯝ!" ꯂꯩꯈꯝꯁꯨ ꯃꯥꯕꯨ ꯀꯧꯔꯛꯄꯁꯤꯗ ꯀꯅꯥꯅꯣ ꯈꯟꯗꯅ ꯃꯃꯥꯏ ꯑꯣꯟꯊꯣꯔꯛꯄꯗ ꯀꯣꯔꯧꯅ ꯁꯣꯔ ꯊꯕꯦꯠ ꯊꯕꯦꯠ ꯍꯣꯜꯂꯒ ꯂꯦꯞꯂꯝꯕꯗꯨ ꯎꯔꯤ꯫ ꯃꯥꯁꯨ ꯀꯣꯔꯧ ꯎꯕꯗ ꯍꯔꯥꯎꯅ ꯆꯪꯁꯤꯜꯂꯛꯏ꯫ "ꯇꯥ ꯀꯣꯔꯧ, ꯑꯩꯗꯤ ꯅꯪ ꯎꯅꯗꯅ ꯆꯠꯂꯗ꯭ꯔꯥ ꯍꯥꯏꯅ ꯊꯋꯥꯏꯁꯤ ꯋꯥꯔꯨꯔꯕꯅꯤ꯫" ꯁꯤ ꯍꯥꯏꯗꯅ ꯀꯣꯔꯧꯒꯤ ꯃꯥꯏꯊꯣꯡꯗ ꯌꯦꯡꯂꯛꯄꯗ ꯃꯥꯏꯊꯣꯡꯗꯨ ꯍꯨꯃꯥꯡꯅ ꯄꯨꯡꯂꯨꯞ ꯂꯨꯞꯂꯝꯕꯗꯨꯗ ꯂꯩꯈꯝ ꯇꯍꯥ ꯇꯍꯥ ꯃꯥꯒꯤ ꯐꯤꯖꯤ ꯑꯗꯨꯅ ꯀꯣꯔꯧꯒꯤ ꯍꯨꯃꯥꯡꯅ ꯆꯣꯠꯂꯕ ꯃꯥꯏꯊꯣꯡ ꯑꯗꯨꯕꯨ ꯇꯩꯊꯣꯛꯄꯤꯔꯛꯏ꯫ ꯀꯣꯔꯧꯁꯨ ꯅꯣꯛꯃꯤ ꯅꯣꯛꯃꯤ ꯂꯩꯈꯝꯅ ꯇꯧꯔꯤꯕꯗꯨ ꯃꯥꯁꯨ ꯊꯤꯡꯂꯛꯇꯦ꯫ ꯂꯩꯈꯝꯅ, "ꯍꯨꯃꯥꯡ ꯃꯌꯥꯝꯁꯤꯗꯤ ꯂꯣꯏꯔꯦ꯫" ꯀꯣꯔꯧ ꯍꯪꯂꯤꯕꯗꯨꯒꯤ ꯄꯥꯎꯈꯨꯝ ꯄꯤꯔꯛꯇꯦ꯫ ꯑꯇꯣꯞꯄ ꯋꯥ ꯑꯃ ꯑꯣꯏꯅ ꯍꯥꯏꯔꯛꯏ꯫ "ꯑꯩꯁꯦ ꯉꯟꯅꯗꯤ ꯂꯥꯛꯄꯅꯤ꯫ ꯂꯝꯕꯤꯗ ꯁꯥꯏꯀꯜ ꯌꯥꯔꯛꯇꯕꯅ ꯈꯔ ꯊꯦꯡꯗꯣꯛꯈ꯭ꯔꯦ꯫ ꯑꯩꯅ ꯍꯧꯖꯤꯛ ꯊꯧꯔꯛꯂꯤꯕꯁꯤꯗꯤ ꯏꯇꯥꯎ ꯄꯥꯔꯤꯒꯤꯅꯤ꯫ ꯆꯨꯖꯥꯛ ꯑꯐꯨꯠꯄꯅꯤ, ꯁꯦ, ꯂꯧꯁꯤꯜꯂꯣ꯫ ꯍꯣꯔꯦꯟ ꯂꯝꯕꯤꯗꯅꯦ ꯋꯥꯔꯛꯂꯕ ꯀꯥꯟꯗ ꯄꯣꯊꯥꯔꯒ ꯆꯥꯔꯣꯀꯣ꯫" ꯂꯩꯈꯝꯁꯨ ꯅꯣꯛꯃꯤ ꯅꯣꯛꯃꯤ ꯇꯞꯅ ꯂꯧꯁꯤꯜꯂꯤ꯫ ꯀꯣꯔꯧꯅ, "ꯅꯪꯁꯨ ꯃꯇꯝꯁꯦ ꯊꯦꯡꯂꯦ, ꯆꯠꯅꯕ ꯇꯧꯔꯣ꯫ ꯅꯨꯃꯤꯠ ꯇꯥꯗ꯭ꯔꯤꯉꯩ ꯌꯨꯝ ꯑꯃ ꯌꯦꯡꯂꯒꯅꯦ ꯆꯪꯖꯐꯝ ꯂꯧꯔꯒ ꯂꯩꯌꯨꯀꯣ꯫ ꯂꯝꯕꯤꯗꯗꯤ ꯑꯍꯤꯡ ꯂꯦꯛꯀꯅꯨ꯫" ꯂꯩꯈꯝ ꯀꯣꯔꯧꯗ ꯅꯨꯡꯁꯤꯅ ꯌꯦꯡꯂꯒ ꯄꯥꯎꯈꯨꯝ ꯄꯤꯔꯛꯏ꯫ "ꯍꯣꯏ, ꯑꯗꯣ ꯅꯪꯁꯨ ꯌꯨꯝꯗ ꯐꯖꯅ ꯍꯜꯂꯨꯀꯣ꯫ ꯑꯗꯨꯒ ꯑꯩ ꯍꯜꯂꯛꯄꯁꯨ ꯉꯥꯏꯔꯝꯃꯣ꯫" ꯀꯣꯔꯧ ꯅꯣꯛꯂꯒ, "ꯍꯣꯏ, ꯉꯥꯏꯔꯝꯗꯣꯏꯅꯤ꯫ ꯅꯪꯁꯨ ꯊꯨꯅ ꯍꯜꯂꯛꯑꯣ꯫" ꯂꯩꯈꯝꯁꯨ ꯀꯣꯔꯧꯕꯨ ꯑꯃꯨꯛꯇꯪ ꯌꯦꯡꯉꯝꯂꯒ ꯆꯠꯄ ꯍꯧꯈ꯭ꯔꯦ꯫ ꯀꯣꯔꯧꯁꯨ ꯂꯩꯈꯝꯅ ꯆꯠꯈꯤꯕꯗꯨ ꯌꯦꯡꯗꯨꯅ ꯂꯩ꯫ ꯃꯥꯒꯤ ꯃꯤꯠꯌꯦꯡꯗꯒꯤ ꯁꯥꯝꯈꯤꯕꯒ ꯃꯥꯁꯨ ꯃꯌꯨꯝꯗ ꯍꯜꯂꯒꯦ ꯈꯟ, ꯃꯍꯥꯛꯅ ꯐꯖꯅ ꯈꯥꯝꯕꯤꯔꯝꯗꯕꯗꯒꯤ ꯇꯨꯗꯨꯅ ꯂꯩꯔꯤꯕ ꯁꯥꯏꯀꯜ ꯑꯗꯣꯝꯗ ꯂꯥꯛꯂꯒ ꯁꯥꯏꯀꯜꯗꯨ ꯍꯧꯒꯠꯂꯒ ꯊꯧꯒꯦ ꯇꯧꯕꯒ ꯃꯈꯣꯡꯗꯨ ꯁꯤꯊꯔꯦ꯫ ꯁꯥꯏꯀꯜ ꯑꯣꯠꯄ ꯉꯝꯗ꯭ꯔꯤ꯫ ꯂꯝꯁꯥꯡ ꯆꯦꯜꯂꯛꯄꯒ ꯂꯦꯞꯇꯅ ꯁꯥꯏꯀꯜ ꯑꯃꯨꯛ ꯊꯧꯔꯛꯄꯒ ꯃꯁꯥꯗꯨ ꯐꯖꯅ ꯆꯣꯛꯊꯔꯦ꯫ ꯑꯁꯨꯝꯅ ꯂꯩꯔꯤꯉꯩ ꯉꯁꯥꯏ ꯊꯣꯏꯅꯨꯅ ꯄꯤꯔꯛꯄ, ꯂꯩꯈꯝꯅ ꯃꯍꯥꯛꯄꯨ ꯆꯥꯎ ꯍꯥꯏꯗꯨꯅ ꯄꯤꯔꯝꯕ ꯁꯦꯝ ꯃꯆꯥ ꯑꯗꯨ ꯐꯨꯔꯤꯠ ꯈꯥꯎꯗꯒꯤ ꯂꯧꯊꯣꯔꯛꯂꯒ ꯃꯣꯃꯣꯟ ꯃꯣꯃꯣꯟ ꯅꯣꯛ ꯍꯥꯎꯅ ꯆꯥꯔꯤ꯫